ꯑꯅꯤꯁꯨꯕ ꯑꯣꯏꯅ ꯃꯌꯥꯝꯒꯤ ꯃꯐꯝꯗ ꯅꯥꯎꯁꯨꯝ ꯁ꯭ꯇꯣꯔꯤꯒꯤ ꯃꯥꯏꯀꯩꯗꯒꯤ ꯂꯤꯖꯒꯗꯧꯔꯤꯕ ꯋꯥꯔꯤ ꯑꯁꯤꯒꯤ ꯃꯃꯤꯡ ꯂꯨꯈꯥꯕꯤ ꯃꯃꯥ ꯃꯆꯥ꯫ ꯑꯗꯨꯗꯤ ꯃꯌꯥꯝ ꯋꯥꯔꯤ ꯑꯁꯤ ꯇꯥꯃꯤꯟꯅꯔꯁꯤ꯫ ꯊꯥꯏꯅ ꯃꯃꯥꯡꯉꯩꯗ ꯂꯨꯈꯥꯕꯤ ꯃꯃꯥ ꯃꯆꯥ ꯑꯅꯤꯈꯛ ꯂꯩꯔꯝꯃꯤ꯫ ꯅꯣꯡꯃꯒꯤ ꯁꯤꯡ ꯆꯜꯂꯨꯔꯒ ꯂꯧꯁꯤꯡ ꯀꯨꯝꯃꯨꯔꯒ ꯅꯣꯡꯃꯒꯤ ꯆꯔꯥ ꯇꯥꯟꯖꯗꯨꯅ ꯆꯥꯖꯔꯝꯃꯤ꯫ ꯂꯨꯈꯥꯕꯤ ꯃꯃꯥ ꯃꯆꯥꯅ ꯂꯩꯔꯤꯕ ꯂꯝ ꯑꯗꯨ ꯅꯣꯡ ꯇꯥꯗꯕꯅ ꯃꯔꯝ ꯑꯣꯏꯗꯨꯅ ꯏꯀꯪ ꯊꯣꯛꯇꯨꯅ ꯏꯁꯤꯡ ꯌꯥꯝꯅ ꯋꯥꯔꯝꯃꯤ꯫ ꯂꯝ ꯑꯗꯨꯒꯤ ꯅꯤꯡꯊꯧꯅ ꯂꯩꯕꯥꯛꯀꯤ ꯍꯩꯔꯕ ꯃꯥꯏꯕ ꯄꯥꯟꯖꯤ ꯀꯧꯗꯨꯅ ꯅꯣꯡ ꯇꯥꯅꯕ ꯂꯥꯏ ꯇꯤꯟ ꯈꯣꯏꯔꯝꯗꯨꯅ ꯊꯧ ꯇꯧꯔꯕꯁꯨ ꯅꯣꯡ ꯁꯨꯛꯇꯥ ꯇꯥꯔꯝꯈꯤꯗꯦ꯫ ꯃꯔꯝ ꯑꯗꯨꯅ ꯍꯥꯏꯔꯤꯕ ꯂꯩꯕꯥꯛ ꯑꯁꯤ ꯏꯁꯤꯡ ꯐꯪꯗꯕꯅ ꯈꯝ ꯊꯦꯡꯅ ꯋꯥꯅꯔꯝꯃꯤ꯫ ꯅꯣꯡꯃꯗꯤ ꯂꯨꯈꯥꯕꯤ ꯃꯆꯥ ꯑꯗꯨ ꯊꯛꯅꯅꯕ ꯏꯁꯤꯡ ꯊꯤꯕ ꯊꯣꯔꯛꯂꯝꯃꯤ꯫ ꯎꯆꯤꯟ ꯅꯥꯆꯤꯟꯅ ꯏꯔꯣꯏꯀꯣꯝ ꯑꯃꯗ ꯏꯁꯤꯡ ꯈꯔ ꯇꯨꯡꯉꯒ ꯂꯩꯕ ꯊꯦꯡꯅꯈꯤ꯫ ꯏꯔꯣꯏꯀꯣꯝ ꯑꯗꯨꯒꯤ ꯏꯁꯤꯡ ꯑꯗꯨ ꯇꯞꯅ ꯀꯟꯗꯨꯅ ꯁꯣꯛꯂꯒ ꯂꯨꯈꯥꯕꯤ ꯃꯆꯥ ꯑꯗꯨ ꯃꯐꯝ ꯑꯗꯨꯗ ꯉꯥꯏꯍꯥꯛ ꯄꯣꯊꯥꯔꯝꯃꯤ꯫ ꯂꯨꯈꯥꯕꯤ ꯃꯆꯥ ꯑꯗꯨ ꯂꯝꯁꯥꯡ ꯂꯥꯛꯄꯒꯤ ꯋꯥꯗꯅ ꯎꯏꯔꯨꯝ ꯄꯣꯊꯥꯔꯤꯉꯩꯗꯨꯗ ꯅꯥꯀꯟꯗ ꯏꯔꯣꯏ ꯈꯣꯡꯒꯨꯜ ꯑꯃꯗ ꯍꯉꯣꯏ ꯃꯇꯩ ꯃꯅꯥꯎ ꯑꯅꯤꯈꯛꯅ ꯁꯥꯟꯅꯕ ꯋꯥꯔꯤ ꯑꯃ ꯇꯥꯔꯝꯈꯤ꯫ ꯍꯉꯣꯏ ꯅꯨꯄꯤ ꯑꯗꯨꯅ, "ꯅꯨꯄꯥ, ꯑꯩꯕꯨ ꯀꯨꯝꯊꯥ ꯁꯨꯖꯤꯜꯂꯛꯂꯦ, ꯏꯆꯥꯁꯤꯁꯨ ꯂꯨꯝꯕꯅ ꯂꯣꯏꯔꯦ, ꯑꯩꯕꯨ ꯏꯁꯤꯡꯁꯤꯗ ꯑꯃꯨꯛꯇ ꯄꯨꯊꯕꯤꯌꯨꯅꯦ, ꯃꯐꯝꯁꯤꯗꯗꯤ ꯏꯁꯤꯡ ꯂꯩꯇꯕꯅꯤꯅ ꯏꯆꯥꯁꯤꯡ ꯑꯗꯣ ꯀꯔꯝꯅ ꯍꯤꯡꯒꯅꯤ" ꯍꯥꯏꯅ ꯍꯉꯣꯏ ꯅꯨꯄꯥ ꯑꯗꯨꯗ ꯍꯥꯏꯔꯝꯃꯤ꯫ ꯍꯉꯣꯏ ꯅꯨꯄꯥ ꯑꯗꯨꯅ, "ꯅꯨꯄꯤ, ꯃꯗꯨꯒꯤꯗꯃꯛ ꯀꯔꯤꯁꯨ ꯋꯥꯔꯨꯅꯨ, ꯅꯣꯡ ꯁꯣꯏꯗꯅ ꯇꯥꯔꯗꯕꯅꯤꯅꯦ" ꯍꯥꯏꯅ ꯍꯥꯏꯔꯝꯃꯤ꯫ ꯍꯉꯣꯏ ꯅꯨꯄꯤ ꯑꯗꯨꯅ, "ꯅꯨꯄꯥ, ꯑꯁꯨꯛ ꯀꯨꯏꯅ ꯅꯣꯡ ꯇꯥꯔꯛꯇ꯭ꯔꯕꯁꯤꯗ ꯀꯔꯝ ꯀꯥꯟꯗꯅꯣ ꯅꯣꯡ ꯇꯥꯗꯧꯔꯤꯕꯁꯤꯕꯣ ꯍꯥꯏꯅ ꯍꯪꯂꯝꯃꯤ꯫ ꯁꯣꯝꯗꯅ ꯍꯉꯣꯏ ꯃꯇꯩ ꯃꯅꯥꯎ ꯑꯅꯤꯒꯤ ꯋꯥꯔꯤ ꯑꯗꯨ ꯂꯨꯈꯥꯕꯤ ꯃꯆꯥꯗꯨꯅ ꯃꯨꯟꯅ ꯇꯥꯔꯝꯃꯤ꯫ ꯍꯉꯣꯏ ꯅꯨꯄꯥ ꯑꯗꯨꯅ, "ꯅꯨꯄꯤ, ꯊꯥꯖꯗꯕ ꯇꯧꯒꯅꯨ, ꯑꯩꯁꯨ ꯏꯆꯥꯁꯤꯡ ꯑꯗꯣ ꯎꯅꯤꯡꯂꯤꯕꯅꯤꯅꯦ, ꯌꯦꯡꯉꯨ, ꯅꯤꯅꯤ ꯍꯨꯝꯅꯤꯗ ꯉꯥꯏꯔꯕꯅꯤ ꯅꯣꯡ ꯇꯥꯗꯧꯔꯤꯕꯁꯦ, ꯂꯥꯛꯂꯤꯕ ꯂꯩꯕꯥꯛꯄꯣꯛꯄ ꯅꯨꯃꯤꯠꯀꯤ ꯑꯌꯨꯛ ꯄꯨꯡ 9 ꯆꯞ ꯆꯥꯅ ꯅꯣꯡ ꯇꯥꯔꯗꯕꯅꯤꯅꯦ" ꯍꯥꯏꯅ ꯍꯉꯣꯏ ꯅꯨꯄꯤ ꯑꯗꯨꯗ ꯍꯥꯏꯔꯝꯃꯤ꯫ ꯍꯉꯣꯏ ꯅꯨꯄꯤ ꯑꯗꯨꯅ, "ꯅꯨꯄꯥ, ꯑꯗꯨꯗꯤ ꯀꯌꯥꯝ ꯇꯥꯒꯅꯤ ꯅꯣꯡꯗꯤ" ꯍꯥꯏꯅ ꯍꯪꯂꯝꯃꯤ꯫ ꯍꯉꯣꯏ ꯅꯨꯄꯥ ꯑꯗꯨꯅ, "ꯌꯦꯡꯉꯨ, ꯅꯤꯡꯊꯧꯒꯤ ꯀꯣꯅꯨꯡꯒꯤ ꯗꯥꯔꯤ ꯀꯨꯝꯒꯗꯕ ꯀꯥꯞ ꯑꯃ ꯋꯥꯠꯄ ꯐꯥꯎꯕ ꯅꯣꯡ ꯆꯨꯒꯗꯧꯔꯤꯕꯅꯤꯅꯦ" ꯍꯥꯏꯅ ꯍꯥꯏꯔꯝꯃꯤ꯫ ꯑꯁꯨꯝꯅ ꯍꯉꯣꯏ ꯑꯅꯤꯒꯤ ꯋꯥꯔꯤ ꯑꯗꯨ ꯂꯨꯈꯥꯕꯤ ꯃꯆꯥ ꯑꯗꯨꯅ ꯇꯥꯔꯕ ꯃꯇꯨꯡꯗ ꯃꯌꯨꯝꯗ ꯍꯜꯂꯛꯂꯦ꯫ ꯂꯨꯈꯥꯕꯤ ꯃꯆꯥ ꯑꯗꯨ ꯃꯌꯨꯝ ꯌꯧꯕꯒ ꯃꯃꯥꯗ ꯑꯁꯨꯝꯅ ꯍꯥꯏꯔꯝꯃꯤ, "ꯏꯃꯥ, ꯉꯁꯤꯗꯤ ꯅꯤꯡꯊꯧꯒꯤ ꯀꯣꯅꯨꯡꯗ ꯑꯃꯨꯛꯇ ꯀꯥꯕꯤꯔꯨꯁꯣ" ꯍꯥꯏꯅ ꯃꯃꯥꯗ ꯍꯥꯏꯔꯝꯃꯤ꯫ ꯃꯃꯥ ꯑꯗꯨꯅ, "ꯀꯔꯤꯒꯤꯅꯣ ꯏꯕꯨꯡꯉꯣ, ꯏꯃꯥꯕꯨ ꯀꯣꯅꯨꯡ ꯀꯥꯔꯨꯁꯣ ꯍꯥꯏꯔꯤꯁꯤꯕꯣ?" ꯃꯆꯥ ꯑꯗꯨꯅ, "ꯏꯃꯥ, ꯏꯅꯤꯡꯊꯧꯗ ꯑꯁꯨꯝꯅ ꯍꯥꯏꯕꯤꯌꯨ, ꯏꯆꯥꯅꯨꯄꯥꯅ ꯂꯩꯕꯥꯛ ꯑꯁꯤꯗ ꯏꯁꯤꯡ ꯏꯀꯪ ꯊꯣꯛꯄꯒꯤ ꯋꯥꯔꯤꯕꯁꯤ ꯀꯣꯛꯅꯕ ꯅꯣꯡ ꯇꯥꯍꯟꯕ ꯉꯝꯒꯅꯤ ꯍꯥꯏꯅ ꯑꯃꯨꯛꯇ ꯍꯥꯏꯕꯤꯔꯨꯁꯣ" ꯍꯥꯏꯅ ꯃꯆꯥꯅꯨꯄꯥ ꯑꯗꯨꯅ ꯍꯥꯏꯔꯝꯃꯤ꯫ ꯃꯃꯥ ꯑꯗꯨꯅ, "ꯏꯕꯨꯡꯉꯣ, ꯀꯔꯤꯅꯣ ꯅꯪꯅ ꯍꯥꯏꯔꯤꯕꯁꯤꯕꯣ? ꯅꯤꯡꯊꯧꯒꯤ ꯆꯩꯔꯥꯛ ꯐꯪꯅꯤꯅꯦ, ꯈꯪꯗꯕ꯭ꯔꯅꯦ ꯅꯪꯕꯣ?" ꯑꯁꯨꯝꯅ ꯃꯃꯥ ꯃꯆꯥ ꯋꯥꯔꯤ ꯁꯥꯟꯅꯔꯝꯃꯤ꯫ ꯂꯨꯈꯥꯕꯤ ꯃꯆꯥ ꯑꯗꯨ ꯃꯃꯥꯗ ꯍꯉꯣꯏ ꯃꯇꯩ ꯃꯅꯥꯎ ꯑꯅꯤꯒꯤ ꯋꯥꯔꯤꯗꯨ ꯃꯃꯥꯗ ꯂꯣꯏꯅ ꯇꯝꯂꯝꯃꯤ꯫ ꯑꯁꯨꯝꯅ ꯃꯆꯥꯅꯨꯄꯥ ꯑꯗꯨꯅ ꯍꯥꯏꯃꯟꯕꯗꯒꯤ ꯃꯃꯥ ꯑꯗꯨ ꯆꯥꯛ ꯆꯥꯕ ꯇꯣꯛꯂꯒ ꯀꯣꯅꯨꯡ ꯀꯥꯔꯝꯃꯤ꯫ ꯂꯨꯈꯥꯕꯤ ꯑꯗꯨ ꯅꯤꯡꯊꯧ ꯀꯣꯅꯨꯡꯒꯤ ꯊꯣꯡꯒꯥꯟ ꯌꯧꯔꯛꯂꯝꯃꯤ꯫ ꯅꯤꯡꯊꯧꯒꯤ ꯊꯣꯡꯉꯥꯛꯄꯁꯤꯡꯗꯨꯅ ꯂꯨꯈꯥꯕꯤ ꯑꯗꯨꯅ ꯏꯅꯤꯡꯊꯧ ꯑꯃꯨꯛꯇ ꯎꯅꯖꯒꯦ ꯍꯥꯏꯖꯕꯗꯒꯤ ꯊꯣꯡꯉꯥꯛꯄꯁꯤꯡꯗꯨꯅ ꯅꯤꯡꯊꯧꯒꯤ ꯌꯥꯊꯪ ꯂꯧꯔꯨꯔꯒ ꯅꯤꯡꯊꯧ ꯗꯔꯕꯥꯔꯗ ꯂꯨꯈꯥꯕꯤ ꯑꯗꯨꯕꯨ ꯆꯪꯍꯜꯂꯝꯃꯤ꯫ ꯅꯤꯡꯊꯧ ꯑꯗꯨꯅ, "ꯅꯪꯅ ꯑꯩꯒꯤ ꯅꯥꯛꯇ ꯂꯥꯛꯄꯕꯨ ꯀꯔꯤ ꯍꯥꯏꯅꯤꯡꯕ ꯂꯩꯕꯒꯦ" ꯍꯥꯏꯅ ꯍꯪꯂꯝꯃꯤ꯫ ꯂꯨꯈꯥꯕꯤ ꯑꯗꯨꯅ, "ꯏꯅꯤꯡꯊꯧ, ꯅꯅꯥꯏꯅ ꯂꯥꯛꯆꯔꯤꯕꯁꯤ ꯂꯩꯕꯥꯛ ꯑꯁꯤꯗ ꯏꯁꯤꯡ ꯐꯪꯗꯕꯒꯤ ꯋꯥꯔꯤꯕꯁꯤ ꯀꯣꯛꯅꯕ ꯂꯥꯛꯆꯕꯅꯤ" ꯍꯥꯏꯅ ꯅꯤꯡꯊꯧ ꯑꯗꯨꯗ ꯍꯥꯏꯔꯝꯃꯤ꯫ ꯅꯤꯡꯊꯧ ꯑꯗꯨꯅ, "ꯍꯥꯏꯅꯤꯡꯕꯗꯣ ꯑꯗꯨꯝ ꯍꯥꯏꯌꯨ" ꯍꯥꯏꯅ ꯂꯨꯈꯥꯕꯤ ꯑꯗꯨꯗ ꯍꯥꯏꯔꯝꯃꯤ꯫ ꯂꯨꯈꯥꯕꯤ ꯑꯗꯨꯅ, "ꯏꯅꯤꯡꯊꯧ, ꯅꯅꯥꯏ ꯂꯨꯈꯥꯕꯤ ꯑꯩꯒꯤ ꯏꯆꯥꯅꯨꯄꯥ ꯄꯟꯗꯤꯠ ꯑꯃ ꯂꯩ, ꯃꯍꯥꯛꯅ ꯂꯩꯕꯥꯛ ꯑꯁꯤꯗ ꯅꯣꯡ ꯇꯥꯍꯟꯕ ꯉꯝꯒꯅꯤ ꯍꯥꯏꯅ ꯍꯥꯏꯖꯕ ꯂꯥꯛꯄꯅꯤ" ꯍꯥꯏꯅ ꯍꯥꯏꯔꯨꯕꯗ ꯅꯤꯡꯊꯧ ꯑꯗꯨꯅ ꯉꯛꯅ, "ꯀꯔꯤ ꯍꯥꯏꯕ? ꯅꯣꯡ ꯇꯥꯍꯟꯕ ꯉꯝꯒꯅꯤ ꯍꯥꯏꯕ? ꯀꯅꯥ ꯂꯩ? ꯍꯧꯖꯤꯛꯃꯛ ꯂꯨꯈꯥꯕꯤ ꯑꯁꯤꯒꯤ ꯃꯆꯥꯅꯨꯄꯥ ꯄꯟꯗꯤꯠ ꯑꯗꯨ ꯄꯨꯔꯛꯎ" ꯍꯥꯏꯅ ꯃꯅꯥꯏꯁꯤꯡꯗ ꯍꯥꯏꯔꯝꯃꯤ꯫ ꯑꯁꯨꯝꯅ ꯅꯤꯡꯊꯧꯒꯤ ꯌꯥꯊꯪꯗꯒꯤ ꯂꯨꯈꯥꯕꯤ ꯃꯆꯥ ꯑꯗꯨꯕꯨ ꯀꯧꯈꯠꯂꯨꯔꯦ꯫ ꯅꯤꯡꯊꯧ ꯑꯗꯨꯅ, "ꯏꯕꯨꯡꯉꯣ ꯄꯟꯗꯤꯠ, ꯂꯩꯕꯥꯛ ꯑꯁꯤꯗ ꯅꯍꯥꯛꯅ ꯅꯣꯡ ꯇꯥꯍꯟꯕ ꯉꯝꯒꯅꯤ ꯍꯥꯏꯔꯤꯁꯤ ꯆꯨꯝꯕ꯭ꯔꯥ ꯍꯥꯏꯅ ꯍꯪꯂꯝꯃꯤ꯫ ꯂꯨꯈꯥꯕꯤ ꯃꯆꯥ ꯑꯗꯨꯅ, "ꯑꯆꯨꯝꯕ ꯋꯥꯐꯝꯅꯤ ꯅꯤꯡꯊꯧ." ꯅꯤꯡꯊꯧ ꯑꯗꯨꯅ, "ꯅꯤꯡꯊꯧ, ꯑꯩꯕꯨ ꯀꯔꯦꯝꯅꯕꯗꯤ ꯅꯠꯇꯦꯀꯣ,
Leibak kaya-kayadagi afaw-afawa pandit kaya laktuna yengnabasu nong tahanba ngamdana hankiba ngaktani. Karigumba nangna ngamdaba taragadi angang onba nasana yajarabra haina lukhabi macha aduda hairami. Lukhabi macha aduna iningthau ai nong tahanba soidana ngamjagani karigumba ngamdragana iningthauna piningba dandi taramna laujagani haina ningthau aduda hairami. Ningthau aduna adudi haujimak nong tahanba ngamgadra kari polam changani ningthauduna hairami. Lukhabi macha aduna iningthau haujimak nong tahanba yaroi jaiga macha ama tauraga nong tabagi matam lepkadabani haina hairami. Jaiga da sangadaba polam suna haire. Ningthau aduna kana lei jaiga gi polam haujimak sillu haina manai sing aduda hairami. Asumna kudakta jaiga gi polam sing adu suna langba loire. Asum tauduna jaiga adu tawba haure. Lukhabi macha aduna kari no pangson sonjale aduga thang maton tumba ama pairaga leibakta khori kholaga kari no yekshinnare. Lukhabi macha aduna iningthau nong tabagi matam phange nong soinan taragani haina ningthau aduda hairami. Ningthau aduna karam kanda tagadage haina hanglammi. Lukhabi macha aduna iningthau lakliba leiba popa numiki ayupung mapan chapsana nong soidana taragani haina ngasai hangoi matai manau anina sanakiba wari dugi matung inna lukhabi macha aduna ningthauda hairami. Ningthau aduna adudi fare leiba popa numita nong tani hairabanina leiba popa fawba aigi kaisum sangda leiba tare nong hek tadabada angang ongadoribani nang haina ningthau aduna hairami. Lukhabi macha aduna iningthaugi yatang ngakna sajagani haina hairami. Asumna lukhabi mama adu mayumda hankre macha aduna ningthaugi kaisum sangda lehaure. Ningthaugi manai thaduna leibak miyamda leibak popa numiki ayupung mapan chapsana nong tagani haina miyam punamak tanaba lauthoklure. Asumna noma haujilaktuna leibak popa numit yaure. Leibak miyam punamak sangan chathokna duna nongkhatta yengkhatuna nong tarakpa ngaiduna leinakre. Atiyadi nong maset amata ude pungdi nipan tasilakle. Ngaihak leiraga pung nipan makai helakpa aduaida atiyada nong macha ama mayamna ure. Miyam aduna nong macha ama tholale wa launare. Ngaihak leiraga sum paktholai. Ngaihak leiraga sum paktokpa hengalammi. Nong na pumam mamsingkre. Pung mapan sapsana taba matamda nong jam haidarakle. Nong leptana takhalakpaduna kangduna leiramba pukri khongban turen pik thangalakle. Nong taba hemankhibana pukri khongban turen pathorle lambi pathokpa horakle. Nong taba hemankhibana leibak miyam punamak mipainare. Ningthau aduna kana lei kaisum sangda thamliba pandit adul haujimak puthorau haina ningthau manai aduda hairami. Ningthau manai mayamduna kaisum sangda leiriba lukhabi macha adubu kauthoklure. Ningthau aduna ibungo pandit nong asi taba hemankhibaduna leibak asi isingna loina thumjinkiba tare amukta khamu haina lukhabi macha aduda hairami. Lukhabi macha aduna iningthau nanai khamjage hairaga saite ama pairaga leibakta khori kholaga yekshinnare. Aduga ningthaugi dari mapan aduda khudon mari nap tamaga maidan amana sat launa singe aduga hairai. Iningthau aina singleba lei asi phawba nong sugidori hek yawbaga nong hanglagani haina hairami. Asumna mayam punamak ningthaugi dari yengnaduna nong hangba ngaiduna leinakhi. Ising sum thungalakpana ningthaugi darida singliba lei adu hek yawbaga nong hangkre. Leibak miyam punamak nong hange wa launakhi. Ningthauna peman khiduna lukhabi macha aduda mana sauna piki sana khawjau lupa khawjau paisa khawjau lan tum seng sak hawai sengwai piduna ningthaugi manai masen tawduna mayum fawba thimbiki. Asumna lukhabi mama macha ani adu ina kaira khunba wata badaba haibadu oirakhi. Matam khara leiraga lukhabi macha adubu ningthauna amu kaukhalamkhi. Lukhabi macha aduna iningthau nanai aibu ningsingbibabo kari lebage haina hanglami. Ningthau aduna ibungo pandit asum tawbani yumlonaba leiba asida aigi maruk ningthau ama lei. Mahaki pochai sana lupa khara mangkhar male madu fangnaba nangna amukta thibirudaba yadre haina hairami. Mangkhiba pol adubu thiba ngamgadoribra marup aduda ahaiba nong phawba tahanba ngamba pandit ama lei haidoklure.
ꯑꯗꯨꯅ ꯑꯃꯨꯛꯇ ꯊꯥꯔꯛꯇꯕ ꯌꯥꯗ꯭ꯔꯦ ꯍꯥꯏꯔꯛꯂꯦꯅꯦ꯫ ꯂꯨꯈꯥꯕꯤ ꯃꯆꯥ ꯑꯗꯨꯅ "ꯏꯅꯤꯡꯊꯧ, ꯑꯩ ꯉꯝꯖꯒꯅꯤ, ꯑꯩ ꯆꯠꯆꯒꯦ, ꯏꯅꯤꯡꯊꯧꯒꯤ ꯃꯥꯏ ꯉꯥꯛꯆꯒꯦ" ꯍꯥꯏꯅ ꯂꯨꯈꯥꯕꯤ ꯃꯆꯥ ꯑꯗꯨꯅ ꯍꯥꯏꯔꯝꯃꯤ꯫ ꯅꯤꯡꯊꯧ ꯑꯗꯨꯅ "ꯑꯗꯨꯗꯤ ꯐꯔꯦ, ꯍꯌꯦꯡꯃꯛ ꯃꯔꯨꯞꯇꯨꯒꯤ ꯃꯅꯥꯛꯇ ꯆꯠꯂꯣ, ꯑꯩꯅ ꯊꯥꯔꯛꯄꯅꯤ ꯈꯪꯅꯕ ꯆꯤꯊꯤ ꯑꯃꯁꯨ ꯄꯤꯔꯒꯦ" ꯍꯥꯏꯅ ꯅꯤꯡꯊꯧ ꯑꯗꯨꯅ ꯍꯥꯏꯔꯝꯃꯤ꯫ ꯑꯁꯨꯝꯅ ꯂꯨꯈꯥꯕꯤ ꯃꯆꯥ ꯑꯗꯨ ꯌꯨꯝꯂꯣꯟꯅꯕ ꯂꯩꯕꯥꯛꯇ ꯆꯠꯄ ꯇꯥꯔꯝꯈꯤ꯫ ꯅꯣꯡꯉꯥꯜꯂꯒ ꯅꯤꯡꯊꯧꯒꯤ ꯆꯤꯊꯤ ꯑꯗꯨ ꯄꯨꯗꯨꯅ ꯆꯥꯅ ꯊꯛꯅꯕ ꯌꯥꯎꯕ ꯄꯣꯌꯣ ꯃꯆꯥ ꯑꯃ ꯄꯥꯏꯔꯒ ꯆꯠꯂꯝꯈꯤ꯫ ꯑꯁꯨꯝ ꯂꯥꯛꯄꯗꯨꯅ ꯃꯐꯝ ꯑꯗꯨ ꯌꯧꯁꯤꯜꯂꯛꯂꯝꯃꯤ꯫ ꯅꯨꯃꯤꯠ ꯇꯥꯁꯤꯜꯂꯛꯄꯅ ꯃꯔꯝ ꯑꯣꯏꯗꯨꯅ ꯅꯤꯡꯊꯧꯒꯤ ꯃꯅꯥꯛꯇ ꯅꯣꯡꯉꯥꯜꯂꯒ ꯆꯪꯉꯒꯦ, ꯂꯝ ꯑꯁꯤꯒꯤ ꯃꯤꯁꯤꯡꯁꯤꯁꯨ ꯌꯦꯡꯊꯣꯛꯂꯒꯦ ꯈꯟꯗꯨꯅ ꯊꯣꯡ ꯑꯃꯒꯤ ꯃꯈꯥꯗ ꯇꯨꯃꯤꯟꯅ ꯐꯝꯗꯨꯅ ꯑꯍꯤꯡꯗꯨꯃ ꯂꯦꯜꯂꯒꯦ ꯍꯥꯏꯅ ꯂꯩꯈꯔꯦ꯫ ꯑꯍꯤꯡ ꯊꯦꯡꯖꯤꯜꯂꯛꯄ ꯃꯇꯝꯗ ꯍꯨꯔꯥꯟꯕ ꯑꯅꯤꯈꯛ ꯊꯣꯡ ꯃꯊꯛꯇꯨꯗ ꯂꯥꯛꯄ ꯎꯔꯝꯈꯤ꯫ ꯊꯣꯡ ꯃꯌꯥꯏꯗ ꯂꯦꯞꯂꯒ ꯍꯨꯔꯥꯟꯕ ꯑꯅꯤ ꯑꯗꯨꯅ ꯑꯁꯨꯝꯅ ꯋꯥꯔꯤ ꯁꯥꯅꯈꯤ꯫ "ꯏꯇꯥꯎ, ꯏꯕꯥꯅꯤꯅ ꯅꯤꯡꯊꯧꯒꯤ ꯀꯣꯅꯨꯡꯗꯒꯤ ꯍꯨꯔꯥꯜꯂꯨꯕ ꯄꯣꯠꯆꯩꯁꯤꯡ ꯑꯗꯨ ꯀꯥꯏꯗ ꯊꯝꯕꯅꯣ ꯍꯥꯏꯅꯔꯁꯤ, ꯃꯇꯝ ꯈꯔ ꯂꯩꯔꯒ ꯂꯧꯁꯤꯟꯅꯕ, ꯍꯧꯖꯤꯛꯇꯤ ꯈꯔ ꯆꯦꯛꯁꯤꯜꯂꯤꯕꯅꯤꯅ ꯂꯧꯁꯤꯟꯕ ꯌꯥꯈꯤꯔꯣꯏ" ꯍꯥꯏꯅ ꯍꯨꯔꯥꯟꯕ ꯑꯅꯤꯗꯨꯅ ꯍꯥꯏꯔꯝꯃꯤ꯫ ꯍꯨꯔꯥꯟꯕ ꯑꯃꯅ ꯅꯤꯡꯊꯧꯒꯤ ꯁꯣꯔꯤ ꯄꯔꯦꯡꯗꯣ ꯀꯗꯥꯏꯗ ꯊꯝꯃꯝꯒꯦ ꯍꯥꯏꯅ ꯍꯪꯂꯛꯏ꯫ ꯍꯨꯔꯥꯟꯕ ꯑꯅꯤꯁꯨꯕ ꯑꯗꯨꯅ "ꯏꯇꯥꯎ, ꯅꯤꯡꯊꯧꯒꯤ ꯊꯪꯒꯥꯄꯥꯠꯀꯤ ꯊꯣꯡꯒ꯭ꯔꯥ ꯃꯈꯥꯗ ꯊꯝꯕꯅꯤ, ꯏꯇꯥꯎꯅ ꯄꯥꯏꯈꯤꯕ ꯁꯅꯥ ꯈꯧꯖꯥꯎ ꯑꯗꯨꯗꯤ ꯀꯗꯥꯏꯗ ꯊꯝꯃꯝꯒꯦ" ꯍꯥꯏꯅ ꯍꯨꯔꯥꯟꯕ ꯑꯅꯤꯁꯨꯕ ꯑꯗꯨꯅ ꯍꯪꯂꯝꯃꯤ꯫ ꯍꯨꯔꯥꯟꯕ ꯑꯃꯗꯨꯅ "ꯏꯇꯥꯎ, ꯁꯅꯥ ꯈꯧꯖꯥꯎꯗꯣ ꯅꯤꯡꯊꯧꯒꯤ ꯀꯣꯅꯨꯡꯒꯤ ꯑꯋꯥꯡꯂꯣꯝꯗ ꯂꯩꯕ ꯃꯣꯡꯁꯣꯡꯗꯨꯗ ꯂꯩꯕꯅꯤ" ꯍꯥꯏꯅ ꯍꯨꯔꯥꯟꯕ ꯑꯃꯗꯨꯅ ꯍꯥꯏꯔꯝꯃꯤ꯫ ꯑꯁꯨꯝꯅ ꯍꯨꯔꯥꯟꯕ ꯑꯅꯤꯗꯨꯒꯤ ꯋꯥꯔꯤ ꯑꯗꯨ ꯂꯣꯏꯅ ꯂꯨꯈꯥꯕꯤ ꯃꯆꯥ ꯑꯗꯨꯅ ꯇꯥꯔꯝꯃꯤ꯫ ꯅꯣꯡꯉꯥꯜꯂꯦ, ꯂꯨꯈꯥꯕꯤ ꯃꯆꯥ ꯑꯗꯨ ꯅꯤꯡꯊꯧꯒꯤ ꯀꯣꯅꯨꯡ ꯇꯝꯅ ꯆꯪꯂꯛꯂꯝꯃꯤ꯫ ꯅꯤꯡꯊꯧꯒꯤ ꯊꯣꯉꯥꯛꯄꯁꯤꯡ ꯑꯗꯨꯗ "ꯏꯅꯤꯡꯊꯧ ꯑꯃꯨꯛꯇ ꯎꯅꯖꯒꯦ, ꯑꯩ ꯊꯪꯅꯕ ꯂꯝꯒꯤ ꯅꯤꯡꯊꯧꯅ ꯊꯥꯔꯛꯄꯅꯤ, ꯆꯤꯊꯤꯁꯤꯃꯁꯨ ꯏꯅꯤꯡꯊꯧ ꯃꯍꯥꯔꯥꯖꯗ ꯄꯤꯌꯨ ꯍꯥꯏꯅ ꯄꯤꯔꯛꯄꯅꯤ" ꯑꯁꯨꯝꯅ ꯍꯥꯏꯕꯗꯒꯤ ꯅꯤꯡꯊꯧꯒꯤ ꯊꯣꯉꯥꯛꯄ ꯑꯃꯅ ꯅꯤꯡꯊꯧꯒꯤ ꯃꯅꯥꯛꯇ ꯆꯠꯇꯨꯅ ꯅꯤꯡꯊꯧꯒꯤ ꯌꯥꯊꯪ ꯂꯧꯔꯝꯃꯤ꯫ ꯅꯤꯡꯊꯧ ꯑꯗꯨꯅ "ꯏꯕꯨꯡꯉꯣꯁꯤꯔꯥ ꯏꯇꯥꯎꯅ ꯊꯥꯔꯛꯄ ꯄꯟꯗꯤꯠ ꯍꯥꯏꯔꯤꯁꯦ?" ꯂꯨꯈꯥꯕꯤ ꯃꯆꯥ ꯑꯗꯨꯅ "ꯃꯥꯅꯤ ꯏꯅꯤꯡꯊꯧ, ꯑꯩꯍꯥꯛꯄꯨ ꯏꯅꯤꯡꯊꯧꯒꯤ ꯃꯅꯥꯛꯇ ꯆꯠꯂꯨ ꯍꯥꯏꯅ ꯊꯥꯕꯤꯔꯛꯄꯅꯤ" ꯑꯁꯨꯝꯅ ꯂꯨꯈꯥꯕꯤ ꯃꯆꯥ ꯑꯗꯨꯅ ꯍꯥꯏꯔꯝꯃꯤ꯫ ꯅꯤꯡꯊꯧ ꯑꯗꯨꯅ "ꯄꯟꯗꯤꯠꯀꯤ ꯍꯩꯁꯤꯡꯕ ꯄꯨꯝꯅꯃꯛ ꯏꯇꯥꯎꯗꯒꯤ ꯇꯥꯖꯔꯦ꯫ ꯄꯟꯗꯤꯠꯅ ꯑꯩꯒꯤ ꯃꯥꯡꯈꯤꯕ ꯂꯟ ꯊꯨꯝꯁꯤꯡ ꯑꯗꯨꯕꯨ ꯑꯃꯨꯛꯇ ꯊꯤꯕꯤꯗꯕ ꯌꯥꯗ꯭ꯔꯦ" ꯍꯥꯏꯅ ꯂꯨꯈꯥꯕꯤ ꯃꯆꯥ ꯑꯗꯨꯗ ꯅꯤꯡꯊꯧ ꯑꯗꯨꯅ ꯍꯥꯏꯔꯝꯃꯤ꯫ ꯂꯨꯈꯥꯕꯤ ꯃꯆꯥ ꯑꯗꯨꯅ "ꯐꯪꯒꯅꯤ ꯏꯅꯤꯡꯊꯧ, ꯑꯩ ꯍꯦꯛꯇ ꯌꯦꯡꯖꯔꯒꯦ" ꯍꯥꯏꯅ ꯍꯥꯏꯔꯝꯃꯤ꯫ ꯅꯤꯡꯊꯧ ꯑꯗꯨꯅ "ꯄꯣꯠꯂꯝ ꯀꯔꯤ ꯆꯪꯒꯅꯤ ꯍꯥꯏꯌꯨ" ꯍꯥꯏꯅ ꯍꯪꯂꯝꯃꯤ꯫ ꯂꯨꯈꯥꯕꯤ ꯃꯆꯥ ꯑꯗꯨꯅ "ꯀꯔꯤꯁꯨ ꯆꯪꯂꯣꯏ ꯏꯅꯤꯡꯊꯧ, ꯃꯆꯤꯟ ꯇꯨꯝꯕ ꯊꯥꯡ ꯃꯆꯥ ꯑꯃꯈꯛ ꯆꯪꯒꯅꯤ" ꯍꯥꯏꯅ ꯍꯥꯏꯔꯝꯃꯤ꯫ ꯑꯁꯨꯝꯅ ꯃꯆꯤꯟ ꯇꯨꯝꯕ ꯊꯥꯡ ꯑꯃ ꯂꯨꯈꯥꯕꯤ ꯃꯆꯥ ꯑꯗꯨꯗ ꯄꯤꯔꯦ꯫ ꯑꯗꯨꯒ ꯂꯩꯕꯥꯛꯇ ꯈꯣꯔꯤ ꯈꯣꯠꯆꯤꯟꯅꯔꯒ ꯑꯁꯨꯝꯅ ꯍꯥꯏꯔꯛꯏ꯫ ꯂꯨꯈꯥꯕꯤ ꯃꯆꯥ ꯑꯗꯨꯅ "ꯏꯅꯤꯡꯊꯧꯒꯤ ꯁꯣꯔꯤ ꯄꯔꯦꯡ ꯑꯗꯨꯗꯤ ꯏꯅꯤꯡꯊꯧꯒꯤ ꯊꯪꯒꯥꯄꯥꯠꯀꯤ ꯊꯣꯡꯒꯥ ꯃꯈꯥꯗ ꯂꯩꯔꯦꯅꯦ" ꯍꯥꯏꯅ ꯍꯥꯏꯔꯝꯃꯤ꯫ ꯅꯤꯡꯊꯧ ꯑꯗꯨꯅ "ꯀꯅꯥ ꯂꯩ? ꯊꯪꯒꯥꯄꯥꯠꯀꯤ ꯊꯣꯡꯒꯥ ꯃꯈꯥꯗ ꯀꯨꯝꯃꯒ ꯌꯦꯡꯉꯨꯆꯣ" ꯍꯥꯏꯅ ꯍꯥꯏꯔꯝꯃꯤ꯫ ꯅꯤꯡꯊꯧꯒꯤ ꯃꯅꯥꯏ ꯑꯗꯨꯅ "ꯏꯅꯤꯡꯊꯧ, ꯁꯣꯔꯤ ꯄꯔꯦꯡ ꯂꯩꯔꯝꯃꯦ" ꯍꯥꯏꯅ ꯍꯥꯏꯔꯝꯃꯤ꯫ ꯑꯁꯨꯝꯅ ꯅꯤꯡꯊꯧ ꯑꯗꯨ ꯌꯥꯝꯅ ꯍꯔꯥꯎꯔꯝꯈꯤ꯫ ꯂꯨꯈꯥꯕꯤ ꯃꯆꯥ ꯑꯗꯨꯅ "ꯏꯅꯤꯡꯊꯧꯒꯤ ꯁꯅꯥ ꯈꯧꯖꯥꯎ ꯑꯗꯨꯗꯤ ꯏꯅꯤꯡꯊꯧꯒꯤ ꯀꯣꯅꯨꯡꯒꯤ ꯑꯋꯥꯡꯂꯣꯝꯗ ꯂꯩꯕ ꯃꯣꯡꯁꯣꯡꯗꯨꯗ ꯂꯩꯔꯦ" ꯍꯥꯏꯅ ꯍꯥꯏꯔꯝꯃꯤ꯫ ꯂꯨꯄꯥ ꯈꯧꯖꯥꯎ ꯑꯗꯨꯅ "ꯏꯅꯤꯡꯊꯧꯒꯤ ꯈꯥ ꯊꯪꯕꯗ ꯂꯩꯕ ꯄꯥꯠꯀꯤ ꯐꯨꯝꯗꯤ ꯑꯃꯗ ꯂꯩꯔꯦ" ꯍꯥꯏꯅ ꯍꯥꯏꯔꯝꯃꯤ꯫ ꯑꯁꯨꯝꯅ ꯃꯊꯪ ꯃꯥꯡꯈꯤꯕ ꯄꯣꯠꯁꯤꯡ ꯑꯗꯨ ꯐꯪꯂꯦ꯫ ꯅꯤꯡꯊꯧ ꯑꯗꯨ ꯍꯔꯥꯎꯕꯅ ꯉꯝꯈꯩ ꯂꯩꯇ꯭ꯔꯦ꯫ ꯂꯨꯈꯥꯕꯤ ꯃꯆꯥ ꯑꯗꯨꯕꯨ ꯁꯅꯥ ꯂꯨꯄꯥ, ꯃꯅꯥ ꯃꯊꯨꯝ, ꯆꯥꯅ ꯊꯛꯅꯕ ꯈꯧꯖꯥꯎ ꯄꯤꯔꯝꯈꯤ꯫ ꯅꯤꯡꯊꯧꯅ ꯄꯤꯕ ꯈꯨꯗꯣꯜ ꯄꯣꯠꯇꯅ ꯁꯟ ꯒꯥꯔꯤ ꯃꯄꯣꯠ 9 ꯐꯥꯔꯝꯈꯤ꯫ ꯑꯗꯨꯝ ꯇꯧꯗꯨꯅ ꯂꯨꯈꯥꯕꯤ ꯃꯆꯥ ꯑꯗꯨ ꯅꯤꯡꯊꯧꯒꯤ ꯃꯅꯥꯏ ꯃꯁꯦꯟ ꯇꯧꯗꯨꯅ ꯊꯤꯜꯂꯛꯂꯝꯈꯤ꯫ ꯅꯤꯡꯊꯧꯒꯤ ꯀꯣꯅꯨꯡ ꯌꯧꯔꯛꯂꯝꯃꯤ꯫ ꯂꯨꯈꯥꯕꯤ ꯃꯆꯥ ꯑꯗꯨꯅ "ꯏꯅꯤꯡꯊꯧ, ꯑꯩꯍꯥꯛ ꯍꯟꯖꯔꯛꯂꯦ, ꯅꯤꯡꯊꯧꯒꯤ ꯌꯥꯊꯪ ꯃꯥꯏ ꯄꯥꯛꯅ ꯄꯥꯡꯊꯣꯛꯆꯔꯝꯂꯦ, ꯑꯩꯍꯥꯛꯄꯨ ꯅꯨꯡꯁꯤꯕꯤꯗꯨꯅ ꯃꯅꯥ ꯃꯊꯨꯝ ꯀꯌꯥ ꯑꯃꯁꯨ ꯄꯤꯕꯤꯔꯛꯂꯦ, ꯄꯤꯔꯛꯂꯤꯕ ꯄꯣꯠꯂꯝꯁꯤꯡ ꯑꯁꯤ ꯏꯅꯤꯡꯊꯧꯒꯤ ꯃꯐꯝꯗ ꯀꯠꯆꯔꯦ" ꯍꯥꯏꯅ ꯂꯨꯈꯥꯕꯤ ꯃꯆꯥ ꯑꯗꯨꯅ ꯅꯤꯡꯊꯧꯗ ꯀꯠꯂꯝꯃꯤ꯫ ꯑꯁꯨꯝꯅ ꯂꯨꯈꯥꯕꯤ ꯃꯆꯥ ꯑꯗꯨꯅ ꯐꯪꯂꯛꯄ ꯁꯅꯥ ꯂꯨꯄꯥ, ꯃꯅꯥ ꯃꯊꯨꯝ ꯄꯨꯝꯅꯃꯛ ꯅꯤꯡꯊꯧꯗ ꯀꯠꯊꯣꯛꯂꯝꯈꯤ꯫ ꯅꯤꯡꯊꯧꯅ ꯄꯦꯟꯃꯟꯈꯤꯗꯨꯅ ꯃꯍꯥꯛꯀꯤ ꯃꯇꯥꯎꯅ ꯄꯤꯔꯛꯈꯤꯕ ꯃꯅꯥ ꯃꯊꯨꯝ, ꯁꯅꯥ ꯂꯨꯄꯥ, ꯆꯦꯡ ꯍꯋꯥꯏꯁꯤꯡ ꯑꯗꯨꯒ ꯆꯞ ꯃꯥꯟꯅꯅ ꯂꯨꯈꯥꯕꯤ ꯃꯆꯥ ꯑꯗꯨꯗ ꯄꯤꯈꯤꯔꯝꯃꯤ꯫ ꯑꯗꯨꯝ ꯇꯧꯗꯨꯅ ꯂꯨꯈꯥꯕꯤ ꯃꯃꯥ ꯃꯆꯥ ꯑꯅꯤꯗꯨ ꯅꯨꯡꯉꯥꯏꯅ ꯋꯥꯠꯇ ꯄꯥꯗꯅ ꯍꯤꯡꯈꯤꯔꯝꯃꯤ꯫ ꯃꯇꯥꯡ ꯑꯁꯤꯗ ꯃꯌꯥꯝ ꯋꯥꯔꯤ ꯑꯁꯤ ꯂꯣꯏꯖꯔꯦ꯫ ꯋꯥꯔꯤ ꯑꯁꯤꯗ ꯍꯥꯏꯅꯤꯡꯂꯤꯕꯗꯤ ꯇꯥꯁꯟꯕ ꯈꯪꯖꯤꯟꯕꯗ ꯀꯥꯟꯅꯗꯕ ꯂꯩꯇꯦ꯫ ꯂꯨꯈꯥꯕꯤ ꯃꯆꯥ ꯑꯗꯨꯅ ꯍꯪꯉꯣꯏ ꯃꯇꯩ ꯃꯅꯥꯎ ꯑꯅꯤꯒꯤ ꯋꯥꯔꯤ, ꯍꯨꯔꯥꯟꯕ ꯑꯅꯤꯒꯤ ꯋꯥꯔꯤ ꯑꯗꯨ ꯇꯥꯔꯝꯗ꯭ꯔꯕꯗꯤ ꯂꯨꯈꯥꯕꯤ ꯃꯆꯥ ꯑꯗꯨ ꯀꯔꯤꯁꯨ ꯈꯪꯂꯝꯂꯣꯏ꯫ ꯑꯗꯨꯅ ꯃꯌꯥꯝ
wari asibu nungaibirabadi like subscribe share tawbiduna channel asibu support tawbiyo